ꯁꯥꯟꯇꯤꯒꯤ ꯋꯥꯔꯤ ꯁꯥꯗꯨꯅ ꯂꯩꯕ ꯂꯥꯜꯍꯧꯂꯨꯞ ꯑꯣꯏꯒꯦꯔꯥ, ꯈꯨꯠꯂꯥꯏ ꯄꯥꯏꯗꯨꯅ ꯂꯥꯟ ꯍꯧꯔꯤꯕ ꯂꯨꯞ ꯑꯣꯏꯒꯦꯔꯥ, ꯑꯥꯏꯟꯒꯤ ꯋꯥꯡꯃꯗ ꯊꯕꯛ ꯇꯧꯔꯕꯗꯤ ꯂꯩꯉꯥꯛ ꯑꯁꯤꯅ ꯂꯦꯝꯅ ꯊꯥꯔꯣꯏ꯫ ꯉꯔꯥꯡ ꯈꯨꯠꯂꯥꯏ ꯄꯥꯏꯕ ꯂꯥꯜꯍꯧꯕ ꯂꯨꯞ ꯑꯃꯅ ꯔꯦꯡꯄꯥꯡꯗ ꯆꯠꯊꯈꯤꯕ ꯑꯦꯝꯕꯨꯁ ꯑꯃꯗ ꯄꯨꯂꯤꯁ ꯄꯔꯁꯣꯅꯦꯜ ꯑꯃ ꯑꯁꯣꯛ ꯑꯄꯟ ꯅꯪꯈꯤꯕ ꯊꯧꯗꯣꯛ ꯑꯗꯨ ꯄꯥꯡꯗꯕꯒꯤ ꯊꯧꯑꯣꯡꯅꯤ꯫ ꯃꯔꯥꯜ ꯂꯩꯕ ꯃꯤꯑꯣꯏꯁꯤꯡ ꯂꯣꯏꯅ ꯐꯥꯗꯨꯅ ꯃꯇꯤꯛ ꯆꯥꯕ ꯑꯦꯛꯁꯟ ꯂꯧꯈꯠꯀꯅꯤ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ꯫ ꯋꯥꯐꯝꯁꯤꯡ ꯑꯁꯤ ꯊꯪꯒꯥꯜ ꯕꯖꯥꯔ ꯙꯔꯃꯁꯥꯂꯥꯗ ꯂꯩꯕ ꯖꯦꯟ ꯁꯃꯥꯖꯅ ꯂꯦꯝꯅ ꯀꯣꯚꯤꯗ-19 ꯄꯦꯁꯦꯟꯠꯁꯤꯡꯒꯤꯗꯃꯛ ꯆꯥꯅ ꯊꯛꯅꯕ ꯁꯦꯝ ꯁꯥꯔꯤꯕ ꯀꯦꯇꯔꯤꯡ ꯁꯔꯚꯤꯁ ꯌꯦꯡꯁꯤꯟꯕꯒꯤ ꯈꯣꯡꯆꯠ ꯑꯃꯒ ꯃꯔꯤ ꯂꯩꯅꯅ ꯐꯣꯡꯗꯣꯛꯈꯤꯕꯅꯤ꯫ ꯑꯦꯁꯤꯌꯟ ꯒꯦꯝꯁꯇ ꯒꯣꯜꯗ ꯃꯦꯗꯜ ꯂꯧꯈ꯭ꯔꯕ ꯏꯟꯗꯤꯌꯥꯒꯤ ꯕꯣꯛꯁꯔ ꯉꯥꯉꯣꯝ ꯗꯤꯡꯀꯨ ꯃꯇꯝ ꯁꯥꯡꯅ ꯅꯥꯔꯝꯂꯕ ꯃꯇꯨꯡꯗ ꯉꯁꯤ ꯂꯩꯈꯤꯗ꯭ꯔꯦ꯫ ꯃꯍꯥꯛ ꯃꯁꯥꯒꯤ ꯆꯍꯤ 42 ꯁꯨꯈ꯭ꯔꯦ꯫ ꯃꯍꯥꯛꯅ ꯂꯩꯈꯤꯗꯕꯗ ꯌꯨꯅꯤꯌꯟ ꯁ꯭ꯄꯣꯔꯠꯁ ꯃꯤꯅꯤꯁꯇꯔ ꯀꯤꯔꯟ ꯔꯤꯖꯤꯖꯨ, ꯃꯅꯤꯄꯨꯔꯒꯤ ꯆꯤꯐ ꯃꯤꯅꯤꯁꯇꯔ ꯌꯥꯎꯅ ꯁꯛꯅꯥꯏꯔꯕ ꯃꯤꯑꯣꯏ ꯀꯌꯥꯅ ꯑꯋꯥꯕ ꯐꯣꯡꯗꯣꯔꯛꯂꯤ꯫ ꯃꯍꯥꯛ ꯂꯤꯚꯔꯗ ꯀꯦꯟꯁꯔ ꯅꯥꯗꯨꯅ ꯀꯨꯏꯅ ꯂꯥꯌꯦꯡꯗꯨꯅ ꯂꯥꯛꯈꯤꯕꯅꯤ꯫ ꯍꯧꯈꯤꯕ ꯆꯍꯤꯗ ꯃꯍꯥꯛ ꯀꯣꯚꯤꯗ ꯄꯣꯖꯤꯇꯤꯚ ꯑꯣꯏꯈꯤ, ꯑꯗꯨꯕꯨ ꯔꯤꯀꯚꯔ ꯇꯧꯈ꯭ꯔꯦ꯫ ꯉꯔꯥꯡ ꯅꯣꯅꯦ ꯗꯤꯁꯇ꯭ꯔꯤꯛꯀꯤ ꯃꯅꯨꯡ ꯆꯟꯕ ꯔꯦꯡꯄꯥꯡ ꯈꯨꯜ ꯃꯅꯥꯛꯇ NSCN-IM ꯑꯣꯏꯔꯝꯒꯅꯤ ꯆꯤꯡꯅꯕꯁꯤꯡꯅ ꯃꯅꯤꯄꯨꯔ ꯄꯨꯂꯤꯁꯀꯤ ꯁ꯭ꯄꯦꯁꯤꯑꯦꯜ ꯀꯃꯥꯟꯗꯣ ROP ꯇꯤꯝꯗ ꯆꯠꯊꯔꯛꯈꯤꯕ ꯑꯦꯝꯕꯨꯁꯇ ꯁ꯭ꯄꯦꯁꯤꯑꯦꯜ ꯀꯃꯥꯟꯗꯣ ꯇꯤꯝꯒꯤ ꯔꯛꯁꯛ ꯗ꯭ꯔꯥꯏꯚꯔ ꯔꯥꯏꯐꯜꯃꯦꯟ ꯊꯣꯛꯆꯣꯝ ꯁꯁꯤ ꯉꯔꯥꯡ ꯅꯨꯃꯤꯗꯥꯡ ꯄꯨꯡ 10:30ꯔꯣꯝ ꯇꯥꯔꯛꯄ ꯑꯗꯨꯋꯥꯏꯗ ꯏꯝꯐꯥꯜꯗ ꯌꯧꯔꯛꯇꯨꯅ ꯅꯣꯔꯊ AOCꯗ ꯂꯩꯕ ꯔꯥꯖ ꯃꯦꯗꯤꯁꯤꯇꯤꯗ ꯂꯥꯏꯀꯠꯅꯈ꯭ꯔꯦ꯫ ꯃꯍꯥꯛꯀꯤ ꯑꯣꯏ ꯊꯪꯕ ꯄꯨꯛ, ꯐꯩꯒꯟ ꯑꯃꯗꯤ ꯈꯨꯗꯥꯡꯗ ꯁ꯭ꯄꯂꯤꯟꯇꯔ ꯏꯟꯖꯨꯔꯤ ꯀꯌꯥ ꯂꯩꯔꯝꯈꯤ꯫ ꯔꯥꯖ ꯃꯦꯗꯤꯁꯤꯇꯤꯗ ꯄꯨꯡ 3ꯂꯣꯝ ꯆꯪꯅ ꯑꯣꯄꯔꯦꯁꯟ ꯆꯠꯊꯔꯕ ꯇꯨꯡꯗ ꯍꯧꯖꯤꯛ ꯈꯨꯗꯣꯡ ꯊꯤꯅꯤꯡꯉꯥꯏ ꯑꯣꯏꯗ꯭ꯔꯦ ꯍꯥꯏꯔꯤ꯫ ꯅꯥꯀꯜ ꯑꯃꯔꯣꯝꯗ ꯉꯔꯥꯡꯒꯤ ꯊꯧꯗꯣꯛ ꯊꯣꯛꯐꯝꯒꯤ ꯑꯀꯣꯏꯕ ꯃꯐꯝꯁꯤꯡꯗ 10ꯁꯨꯕ ꯑꯁꯥꯝ ꯔꯥꯏꯐꯜ ꯁ꯭ꯄꯦꯁꯤꯑꯦꯜ ꯀꯃꯥꯟꯗꯣꯒꯤ ꯇꯤꯝꯁꯤꯡꯅ ꯄꯥꯛ ꯁꯟꯅ ꯊꯤꯕ ꯍꯨꯝꯕꯒꯤ ꯊꯕꯛ ꯆꯠꯊꯔꯤ ꯍꯥꯏꯅ ꯄꯥꯎ ꯑꯁꯤꯅ ꯃꯈꯥ ꯇꯥꯔꯤ꯫ ꯁꯦꯕꯥ ꯍꯤ ꯁꯪꯒꯊꯟꯒꯤ ꯑꯅꯤꯁꯨꯕ ꯐꯦꯖꯀꯤ ꯁꯔꯨꯛ ꯑꯃ ꯑꯣꯏꯅ ꯋꯥꯡꯈꯦꯝ ꯀꯦꯟꯗ꯭ꯔꯒꯤ ꯃꯅꯨꯡ ꯆꯟꯅ ꯂꯩꯕ ꯇꯣꯉꯥꯟ ꯇꯣꯉꯥꯟꯕ ꯃꯐꯝꯁꯤꯡꯗ ꯉꯁꯤ ꯁꯣꯁꯤꯑꯦꯜ ꯋꯥꯔꯀꯔ ꯈꯔꯤꯕꯝ ꯖꯤꯕꯟꯅ ꯆꯥꯅ ꯊꯛꯅꯕ ꯄꯣꯠꯂꯝ ꯀꯌꯥ ꯇꯦꯡꯕꯥꯡ ꯑꯣꯏꯅ ꯄꯤꯈ꯭ꯔꯦ꯫ ꯉꯁꯤ ꯇꯦꯡꯕꯥꯡ ꯄꯣꯠꯂꯝꯁꯤꯡ ꯑꯗꯨ ꯊꯧꯕꯥꯜ ꯈꯨꯅꯧꯒꯤ ꯁꯣꯠꯊꯅ ꯂꯩꯔꯕ ꯏꯃꯨꯡꯁꯤꯡꯗ ꯊꯧꯕꯥꯜ ꯈꯨꯅꯧ ꯃꯩꯔꯥ ꯄꯥꯏꯕꯤ ꯑꯃꯗꯤ ꯄꯥꯏꯑꯣꯅꯤꯌꯔ ꯌꯨꯅꯤꯐꯥꯏꯗ ꯀ꯭ꯂꯕ ꯑꯅꯤꯒꯤ ꯈꯨꯠꯊꯥꯡꯗ ꯈꯨꯠꯁꯤꯟꯅꯈꯤ꯫ ꯂꯣꯏꯅꯅ ꯋꯥꯡꯈꯦꯝ ꯀꯦꯟꯗ꯭ꯔꯒꯤ ꯃꯅꯨꯡ ꯆꯟꯅ ꯂꯩꯕ ꯐꯣꯡꯗꯦꯟ, ꯊꯧꯕꯥꯜ ꯍꯥꯎꯈ, ꯀꯤꯌꯥꯝ ꯁꯤꯐꯥꯏ ꯕꯥꯕꯨ ꯕꯖꯥꯔ ꯃꯅꯤꯡ, ꯆꯔꯥꯡꯄꯥꯠ, ꯋꯥꯡꯈꯦꯝ ꯃꯨꯁꯂꯤꯝ ꯑꯃꯗꯤ ꯍꯥꯎꯈ ꯃꯃꯥꯡ ꯀꯣꯟꯖꯤꯟ ꯂꯩꯀꯥꯏ ꯃꯤꯌꯥꯝꯒꯤꯗꯃꯛꯇ ꯁꯦꯕꯥꯀꯣ ꯀ꯭ꯂꯕꯇ ꯆꯥꯅ ꯊꯛꯅꯕ ꯄꯣꯠꯂꯝ ꯀꯌꯥ ꯇꯦꯡꯕꯥꯡ ꯑꯣꯏꯅ ꯄꯤꯈꯤ꯫ ꯀꯣꯚꯤꯗ-19 ꯂꯥꯟꯊꯦꯡꯅꯅꯕ ꯂꯩꯉꯥꯛꯅ ꯄꯥꯏꯈꯠꯂꯛꯄ ꯊꯧꯔꯥꯡꯒꯤ ꯁꯔꯨꯛ ꯑꯃ ꯑꯣꯏꯅ ꯕꯤꯁꯅꯨꯄꯨꯔ ꯗꯤꯁꯇ꯭ꯔꯤꯛꯀꯤ ꯑꯣꯏꯅ ꯍꯧꯈꯤꯕ ꯆꯍꯤ 2020ꯒꯤ ꯁꯦꯞꯇꯦꯝꯕꯔ 16ꯇ ꯕꯤꯁꯅꯨꯄꯨꯔ ꯗꯤꯁꯇ꯭ꯔꯤꯛ ꯍꯦꯗꯀ꯭ꯋꯥꯔꯇꯔꯒꯤ ꯂꯧꯀꯣꯏꯄꯥꯠꯇ ꯂꯩꯕ ꯑꯣꯜ DC office ꯕꯤꯜꯗꯤꯡꯗ ꯃꯇꯝ ꯑꯗꯨꯒꯤ ꯍꯦꯜꯊ ꯃꯤꯅꯤꯁꯇꯔ L ꯖꯌꯟꯇꯀꯨꯃꯥꯔꯅ ꯍꯥꯡꯗꯣꯛꯂꯝꯕ ꯀꯣꯚꯤꯗ ꯀꯦꯌꯔ ꯁꯦꯟꯇꯔ ꯂꯧꯀꯣꯏꯄꯥꯠ, ꯕꯤꯁꯅꯨꯄꯨꯔ ꯗꯤꯁꯇ꯭ꯔꯤꯛ ꯍꯣꯁꯄꯤꯇꯥꯜ ꯕꯤꯁꯅꯨꯄꯨꯔ ꯑꯃꯁꯨꯡ ꯗꯤꯁꯇ꯭ꯔꯤꯛ ꯑꯁꯤꯒꯤ ꯑꯅꯤꯁꯨꯕ ꯀꯣꯚꯤꯗ ꯀꯦꯌꯔ ꯁꯦꯟꯇꯔ ꯑꯣꯏꯅ ꯍꯥꯡꯗꯣꯛꯅꯕ ꯁꯦꯝ ꯁꯥꯔꯤꯕ ꯃꯥꯡꯒꯣꯜ ꯉꯥꯟꯕꯤ ꯀꯣꯂꯦꯖ ꯅꯤꯡꯊꯧꯈꯣꯡꯗ MPCCꯒꯤ ꯄ꯭ꯔꯦꯁꯤꯗꯦꯟꯠꯁꯨ ꯑꯣꯏꯔꯤꯕ ꯕꯤꯁꯅꯨꯄꯨꯔ ACꯒꯤ MLA ꯒꯣꯕꯤꯟꯗꯥꯁ ꯀꯣꯟꯊꯧꯖꯝꯅ ꯀꯣꯏꯅ ꯆꯠꯇꯨꯅ ꯌꯦꯡꯁꯤꯟꯈ꯭ꯔꯦ꯫ ꯀꯣꯚꯤꯗ-19 ꯂꯥꯏꯆꯠ ꯑꯁꯤ ꯊꯤꯡꯅꯕ ꯑꯀꯟꯕ ꯆꯦꯛꯁꯤꯟ ꯊꯧꯔꯥꯡ ꯂꯧꯈꯠꯄꯒ ꯂꯣꯏꯅꯅ ꯇꯈꯦꯜ ꯈꯨꯜꯗ ꯃꯌꯥꯏ ꯀꯥꯕ ꯆꯤꯟꯖꯥꯛ ꯊꯤꯡꯅꯕ ꯑꯍꯤꯡ ꯅꯨꯡꯊꯤꯜ ꯈꯥꯏꯗꯅ ꯁꯦꯟꯅꯔꯤ꯫ ꯈꯨꯟꯅꯥꯏ ꯀꯟꯅꯕ ꯑꯆꯧꯕ ꯊꯧꯗꯥꯡ ꯑꯁꯤꯕꯨ ꯂꯧꯔꯤꯕ ꯃꯩꯔꯥ ꯄꯥꯏꯕꯤ ꯑꯃꯗꯤ ꯅꯍꯥꯔꯣꯜꯁꯤꯡꯕꯨ ꯄꯨꯛꯅꯤꯡ ꯊꯧꯒꯠꯄ ꯑꯣꯏꯅ ꯑꯍꯤꯡ ꯌꯥꯔꯦꯛꯂꯤꯕꯤ ꯃꯩꯔꯥ ꯄꯥꯏꯕꯤꯁꯤꯡꯅ ꯁꯤꯖꯤꯟꯅꯅꯕ ꯇꯣꯔꯆ ꯂꯥꯏꯠ ꯑꯃꯗꯤ ꯐꯝꯅꯕ ꯐꯛꯅꯆꯤꯡꯕ ꯄꯣꯠꯂꯝꯁꯤꯡ ꯄꯣꯂꯤꯇꯤꯀꯦꯜ ꯑꯦꯛꯇꯤꯚꯤꯁ꯭ꯠ ꯁꯥꯄꯝ ꯀꯪꯂꯩꯄꯥꯜ ꯃꯩꯇꯩꯅ ꯈꯨꯠꯁꯤꯟꯅꯈ꯭ꯔꯦ꯫ ꯀꯩꯁꯥꯝꯊꯣꯡ AC ꯑꯁꯤ ꯀꯣꯚꯤꯗ ꯐ꯭ꯔꯤ ꯑꯣꯏꯅꯕ ꯄꯥꯟꯗꯝꯗ AC ꯑꯁꯤꯒꯤ MLA L ꯖꯌꯟꯇꯀꯨꯃꯥꯔꯒꯤ ꯃꯤꯠꯌꯦꯡ ꯃꯈꯥꯗ ꯅꯨꯃꯤꯠ ꯍꯨꯝꯅꯤꯒꯤ ꯑꯣꯏꯕ ꯃꯥꯁ ꯚꯦꯛꯁꯤꯅꯦꯁꯟ ꯄ꯭ꯔꯣꯒ꯭ꯔꯥꯝ ꯑꯃ ꯋꯥꯔꯗ ꯅꯝꯕꯔ 9 ꯃꯩꯁꯅꯥꯝ ꯅꯣꯡꯊꯣꯡꯕꯝ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯃꯁꯤꯒ ꯂꯣꯏꯅꯅ ꯉꯁꯤꯗꯒꯤ ꯍꯧꯅ ꯀꯩꯁꯥꯝꯄꯥꯠ ꯀꯩꯁꯥꯝ ꯂꯩꯀꯥꯏꯗ ꯚꯦꯛꯁꯤꯅꯦꯁꯟ ꯄ꯭ꯔꯣꯒ꯭ꯔꯥꯝ ꯍꯧꯈ꯭ꯔꯦ꯫ ꯃꯤꯑꯣꯏ ꯀꯌꯥꯅ ꯚꯦꯛꯁꯤꯅꯦꯁꯟ ꯄ꯭ꯔꯣꯒ꯭ꯔꯥꯝ ꯑꯗꯨꯗ ꯁꯔꯨꯛ ꯌꯥꯗꯨꯅ ꯍꯤꯗꯥꯛ ꯀꯥꯞꯊꯣꯛꯈ꯭ꯔꯦ꯫ ꯉꯁꯤ All Manipur United Clubs Organisation, ꯑꯃꯨꯀꯣꯅ ꯏꯝꯐꯥꯜ ꯏꯁꯀꯤ ꯀ꯭ꯂꯕꯁꯤꯡꯒꯤ ꯑꯄꯨꯟꯕ ꯑꯃ ꯑꯣꯏꯔꯤꯕ Imphal East United Clubs Organisation, IEUCCOꯒ ꯈꯨꯠꯁꯝꯅꯔꯒ district ꯑꯁꯤꯒꯤ ꯃꯅꯨꯡꯗ ꯑꯍꯥꯟꯕ ꯇꯥꯡꯀꯛꯀꯤ ꯑꯣꯏꯅ IEUCCOꯗ ꯌꯥꯎꯔꯤꯕ ꯃꯥꯏꯀꯩ ꯃꯥꯏꯀꯩꯒꯤ ꯀ꯭ꯂꯕꯁꯤꯡꯒꯤ ꯑꯄꯨꯟꯕ ꯑꯣꯔꯒꯅꯥꯏꯖꯦꯁꯟ ꯑꯣꯏꯔꯤꯕ ꯌꯨꯅꯥꯏꯇꯦꯗ ꯆꯤꯡꯇꯝ ꯀ꯭ꯂꯕꯁ ꯑꯦꯁꯣꯁꯤꯑꯦꯁꯟ, ꯎꯀꯟ ꯑꯃꯗꯤ North Eastern United Clubs Organisation, ꯅ꯭ꯌꯨꯀꯣꯅ ꯀꯣꯟꯕ ꯇꯣꯉꯥꯟ ꯇꯣꯉꯥꯟꯕ ꯃꯐꯝ ꯀꯌꯥꯒꯤ ꯂꯥꯏꯔꯕ ꯌꯨꯝ 90ꯗ ꯆꯥꯅ ꯊꯛꯅꯕ ꯄꯣꯠꯂꯝ ꯀꯌꯥ ꯌꯦꯟꯊꯣꯛꯈ꯭ꯔꯦ꯫ ꯃꯨꯝꯕꯥꯏꯒꯤ ꯅꯣꯡꯆꯨꯞ ꯊꯪꯕꯗ ꯂꯩꯔꯤꯕ ꯃꯥꯂꯥꯗꯀꯤ ꯃꯥꯜꯋꯥꯅꯤꯗ ꯃꯊꯣꯜ ꯃꯔꯤ ꯋꯥꯡꯕ ꯌꯨꯝ ꯑꯃ ꯅꯤꯡꯈꯥꯏꯔꯛꯄ ꯑꯃꯗꯤ ꯊꯪꯅꯕꯗ ꯂꯩꯕ ꯌꯨꯝ ꯑꯃꯗ ꯅꯟꯁꯤꯟꯕꯗ ꯑꯉꯥꯡ ꯅꯤꯄꯥꯟ ꯌꯥꯎꯅ ꯌꯥꯝꯗ꯭ꯔꯕꯗ ꯃꯤꯑꯣꯏ 11 ꯂꯩꯈꯤꯗ꯭ꯔꯦ꯫ ꯉꯔꯥꯡ ꯅꯨꯃꯤꯗꯥꯡ ꯄꯨꯡ 11ꯒ ꯃꯤꯅꯤꯠ 15 ꯔꯣꯝ ꯆꯠꯄꯗ ꯊꯣꯛꯈꯤꯕ ꯊꯧꯗꯣꯛ ꯑꯗꯨꯗ ꯃꯤꯑꯣꯏ ꯇꯔꯦꯠ ꯑꯃꯁꯨ ꯁꯥꯊꯤꯅ ꯁꯣꯛꯄꯗꯒꯤ VDVA municipal general ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ꯫ ꯊꯧꯗꯣꯛ ꯑꯁꯤ ꯃꯥꯜꯋꯥꯅꯤꯒꯤ ꯑꯕꯗꯨꯜ ꯍꯃꯤꯗ ꯂꯝꯕꯤꯒꯤ ꯅ꯭ꯌꯨ ꯀꯂꯦꯛꯇꯔ ꯀꯝꯄꯥꯎꯟꯗ ꯊꯣꯛꯈꯤꯕ ꯊꯧꯗꯣꯛꯅꯤ꯫ ꯊꯧꯗꯣꯛ ꯑꯗꯨ ꯊꯣꯛꯄꯒꯤ ꯄꯥꯎ ꯍꯦꯛ ꯐꯪꯕꯒ ꯐꯥꯌꯔ ꯕ꯭ꯔꯤꯒꯦꯗꯀꯤ ꯇꯤꯝ ꯊꯨꯡꯂꯈꯤꯕꯒ ꯂꯣꯏꯅꯅ ꯃꯅꯥꯛ ꯅꯛꯄꯗ ꯂꯩꯕ ꯃꯤꯑꯣꯏꯁꯤꯡ ꯑꯃꯗꯤ ꯄꯨꯂꯤꯁꯀꯤ ꯃꯇꯦꯡꯅ ꯅꯟꯁꯤꯟꯈꯤꯕ ꯃꯤꯑꯣꯏ 15ꯒꯤ ꯄꯨꯟꯁꯤ ꯀꯟꯕ ꯉꯝꯈ꯭ꯔꯦ꯫